ꯑꯍꯥꯟꯕꯗ ꯃꯔꯨꯑꯣꯏꯕ ꯄꯥꯎ꯫ Chief minister Yumnam Khemchand art of living ꯐꯥꯎꯟꯗꯦꯁꯟꯒꯤ ꯆꯍꯤ 45ꯁꯨꯕ ꯑꯃꯁꯨꯡ ꯙ꯭ꯌꯥꯟ ꯃꯟꯗꯤꯔ ꯁꯪꯒꯥꯕꯒꯤ ꯊꯧꯔꯝꯗ ꯁꯔꯨꯛ ꯌꯥꯈ꯭ꯔꯦ꯫ ꯑꯃꯗꯤ ꯍꯧꯔꯛꯂꯤꯕ ꯃꯍꯩꯔꯣꯏ ꯑꯃꯗꯤ ꯃꯤꯌꯥꯝꯅ AIꯒꯤ ꯃꯔꯝꯗ ꯅꯤꯡꯊꯤꯅ ꯈꯪꯖꯤꯟꯕ ꯃꯇꯝ ꯑꯣꯏꯔꯦ ꯍꯥꯏꯅ ꯍꯥꯌꯔ ꯑꯦꯟ ꯇꯦꯛꯅꯤꯀꯦꯜ ꯑꯦꯖꯨꯀꯦꯁꯟꯒꯤ ꯀꯃꯤꯁꯅꯔ ꯑꯦꯟ ꯖꯤꯑꯣꯐ꯭ꯔꯤꯅ ꯍꯥꯏꯈ꯭ꯔꯦ꯫ ꯈꯨꯔꯨꯝꯖꯔꯤ, STVꯒꯤ ꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯑꯥꯔꯠ ꯑꯣꯐ ꯂꯤꯚꯤꯡ ꯐꯥꯎꯟꯗꯦꯁꯟꯒꯤ ꯆꯍꯤ 45ꯁꯨꯕ ꯑꯃꯁꯨꯡ ꯙ꯭ꯌꯥꯟ ꯃꯟꯗꯤꯔ ꯁꯪꯒꯥꯕꯒꯤ ꯊꯧꯔꯝꯗ ꯁꯔꯨꯛ ꯌꯥꯈ꯭ꯔꯦ꯫ ꯕꯦꯡꯒꯂꯨꯔꯨꯗ ꯄꯥꯡꯊꯣꯛꯈꯤꯕ ꯋꯥꯐ ꯏꯪ 2026 ꯑꯁꯤꯗ ꯆꯤꯐ ꯃꯤꯅꯤꯁꯇꯔꯒ ꯂꯣꯏꯅꯅ ꯗꯦꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯑꯃꯗꯤ ꯆꯤꯐ ꯃꯤꯅꯤꯁꯇꯔꯒꯤ ꯂꯣꯏꯅꯕꯤ ꯖꯣꯏꯕꯂꯥꯁꯨ ꯁꯔꯨꯛ ꯌꯥꯈꯤ꯫ ꯑꯥꯔꯠ ꯑꯣꯐ ꯂꯤꯚꯤꯡ ꯐꯥꯎꯟꯗꯦꯁꯟꯒꯤ ꯐꯥꯎꯟꯗꯔ ꯁ꯭ꯔꯤ ꯁ꯭ꯔꯤ ꯔꯕꯤ ꯁꯪꯀꯔꯒꯁꯨ ꯎꯅꯗꯨꯅ ꯁ꯭ꯄꯤꯔꯤꯆꯨꯋꯦꯂꯤꯇꯤ, ꯍ꯭ꯌꯨꯃꯦꯅꯤꯇꯤ, ꯁꯥꯟꯇꯤꯒꯤ ꯃꯇꯥꯡꯗ ꯋꯥꯔꯤ ꯁꯥꯅꯈꯤ꯫ ꯃꯅꯤꯄꯨꯔꯗ ꯇꯨꯡ ꯀꯣꯏꯅ ꯁꯥꯟꯇꯤ ꯂꯥꯛꯅꯕ ꯂꯝꯕꯤ ꯑꯃꯁꯨꯡ ꯅꯨꯡꯁꯤ ꯆꯥꯟꯅꯕ ꯄꯨꯔꯛꯅꯕꯒꯤ ꯃꯇꯥꯡꯗ ꯏꯟꯇꯔꯦꯛꯁꯟ ꯇꯧꯈꯤ꯫ ꯍꯤꯔꯝ ꯈꯨꯗꯤꯡꯗ AIꯒꯤ ꯃꯔꯨꯑꯣꯏꯕꯁꯤꯡ ꯅꯣꯡꯃ ꯅꯣꯡꯃꯒꯤ ꯍꯦꯟꯒꯠꯂꯛꯄꯅ ꯍꯧꯔꯛꯂꯤꯕ ꯃꯍꯩꯔꯣꯏꯁꯤꯡ ꯑꯃꯗꯤ ꯃꯤꯌꯥꯝꯅ AIꯒꯤ ꯃꯔꯝꯗ ꯅꯤꯡꯊꯤꯅ ꯈꯪꯖꯤꯟꯕ ꯃꯇꯝ ꯑꯣꯏꯔꯦ ꯍꯥꯏꯅ ꯍꯥꯌꯔ ꯑꯦꯟ ꯇꯦꯛꯅꯤꯀꯦꯜ ꯑꯦꯖꯨꯀꯦꯁꯟꯒꯤ ꯀꯃꯤꯁꯅꯔ ꯑꯦꯟ ꯖꯤꯑꯣꯐ꯭ꯔꯤꯅ ꯐꯣꯡꯗꯣꯛꯈ꯭ꯔꯦ꯫ ꯃꯅꯤꯄꯨꯔꯗ ꯑꯍꯥꯟꯕ ꯑꯣꯏꯅ DM ꯌꯨꯅꯤꯚꯔꯁꯤꯇꯤꯅ ꯁꯤꯟꯗꯨꯅ DM college of ꯁꯥꯏꯟꯁꯀꯤ ꯀꯣꯟꯐꯔꯦꯟꯁ ꯍꯣꯜꯗ ꯄꯥꯡꯊꯣꯛꯈꯤꯕ ꯅꯨꯃꯤꯠ 3ꯅꯤ ꯆꯨꯞꯅ ꯆꯠꯊꯒꯗꯕ ꯑꯦꯖꯦꯟꯇꯤꯛ AI ꯁꯛꯁꯝꯒꯤ ꯊꯧꯔꯝ ꯍꯧꯗꯣꯛꯄꯗ ꯋꯥꯐꯝ ꯑꯁꯤ ꯐꯣꯡꯗꯣꯛꯈꯤꯕꯅꯤ꯫ ꯉꯁꯤꯒꯤ ꯊꯧꯔꯝ ꯑꯗꯨꯗ DM ꯌꯨꯅꯤꯚꯔꯁꯤꯇꯤꯒꯤ ꯚꯥꯏꯁ ꯆꯥꯟꯁꯦꯂꯔ W ꯆꯥꯟꯕꯥꯕꯨ, Directorate of University and Higher Educationꯒꯤ director L ꯔꯥꯙꯥꯀꯥꯟꯇ, DM ꯌꯨꯅꯤꯚꯔꯁꯤꯇꯤꯒꯤ registrar RK ꯖꯣꯇꯤꯟ, DM college of ꯁꯥꯏꯟꯁꯀꯤ ꯄ꯭ꯔꯤꯟꯁꯤꯄꯥꯜ KSH Birbal ꯑꯃꯗꯤ ꯀꯦꯄꯦꯕꯜ ꯏꯟꯗꯤꯌꯥꯒꯤ ꯑꯦꯛꯁꯄꯔꯠ ꯃꯌꯥꯡ ꯑꯔꯣꯔꯥꯅꯆꯤꯡꯕꯅ ꯊꯧꯔꯝ ꯃꯄꯨꯡꯁꯤꯡ ꯑꯣꯏꯅ ꯁꯔꯨꯛ ꯌꯥꯈꯤ꯫ ꯀꯃꯤꯁꯅꯔ ꯖꯣꯐ꯭ꯔꯤꯅ ꯃꯈꯥ ꯇꯥꯅ AIꯒꯤ ꯇꯦꯛꯅꯣꯂꯣꯖꯤ ꯑꯁꯤ ꯏꯟꯗꯤꯌꯥꯒꯤ ꯑꯣꯏꯅ ꯈꯨꯠꯃꯥꯡ ꯆꯥꯎꯁꯤꯟꯅ ꯆꯠꯂꯤ, ꯑꯗꯨꯕꯨ ꯇꯥꯔꯒꯦꯠꯇꯤ ꯌꯧꯕ ꯉꯝꯗ꯭ꯔꯤ꯫ ꯃꯅꯤꯄꯨꯔꯒꯤꯁꯨ AIꯒꯤ ꯀꯥꯟꯅꯕ ꯃꯄꯨꯡ ꯐꯥꯅ ꯂꯣꯏꯕ ꯍꯩꯇꯔꯤ, ꯃꯁꯤ ꯂꯧꯍꯧꯕ ꯉꯝꯅꯕ ꯉꯁꯤꯒꯤ ꯇ꯭ꯔꯦꯅꯤꯡ ꯄ꯭ꯔꯣꯒ꯭ꯔꯥꯝ ꯑꯁꯤ ꯄꯥꯡꯊꯣꯛꯄꯅꯤ꯫ ꯍꯤꯔꯝ ꯀꯌꯥꯗ ꯃꯤꯑꯣꯏꯕꯒꯤ ꯑꯁꯣꯏꯕ ꯂꯩꯕꯁꯤꯡ AIꯒꯤ ꯃꯇꯦꯡ ꯂꯧꯗꯨꯅ ꯆꯨꯝꯊꯣꯛꯄ ꯉꯝꯕ ꯑꯃꯗꯤ ꯀꯥꯟꯅꯕ ꯄꯤꯕ ꯉꯝꯕ ꯍꯥꯏꯕꯗꯨ ꯑꯣꯏꯔꯦ꯫ ꯃꯔꯝ ꯑꯗꯨꯅ ꯃꯍꯩꯔꯣꯏꯁꯤꯡ ꯑꯃꯗꯤ ꯃꯤꯌꯥꯝꯅ AI ꯍꯥꯏꯕꯁꯤ ꯀꯔꯤꯅꯣ ꯍꯥꯏꯅ ꯈꯪꯅꯕ ꯍꯣꯠꯅꯕ ꯃꯇꯝ ꯑꯣꯏꯔꯦ ꯍꯥꯏꯈꯤ꯫ ꯑꯣꯐꯤꯁꯤꯌꯦꯜ ꯋꯥꯔꯛꯇ ꯀꯣ, ꯊꯦꯁꯤꯁ ꯑꯃ ꯁꯦꯝꯅꯕ ꯍꯣꯠꯅꯕꯗ ꯉꯁꯥꯏꯒꯤ AI ꯁꯤꯖꯤꯟꯅꯕ ꯍꯧꯔꯛꯑꯦ꯫ ꯔꯤꯄꯣꯔꯠ ꯑꯃ ꯁꯦꯝꯅꯕ ꯍꯣꯠꯅꯕꯗ ꯗꯥꯇꯥ ꯃꯌꯥꯝ ꯐꯤꯗ ꯇꯧꯁꯤꯜꯂꯒ ꯔꯤꯄꯣꯔꯠ ꯁꯦꯝꯕ ꯍꯧꯔꯛꯑꯦ꯫ ꯃꯤꯇꯤꯡꯒꯤ ꯄꯥꯋꯔꯄꯣꯏꯟꯠ ꯁꯦꯝꯅꯕ ꯍꯣꯠꯅꯕꯗ ꯉꯁꯥꯏꯒꯤ AI ꯁꯤꯖꯤꯟꯅꯕ ꯍꯧꯔꯛꯑꯦ꯫ ꯒꯨꯒꯜꯗ ꯋꯦꯗꯔ ꯆꯦꯛ ꯇꯧꯕꯗꯣ, we are basically using AI꯫ Facebook ꯃꯌꯥꯝ ꯄꯥꯏꯅꯔꯝꯒꯅꯤꯀꯣ꯫ ꯐꯦꯁꯕꯨꯛꯇ ꯏꯁꯥꯅ ꯐꯣꯂꯣ ꯇꯧꯔꯨꯕ ꯄꯦꯖꯦꯁ ꯈꯔ, ꯀꯃꯦꯗꯤ ꯄꯥꯝ ꯇꯥꯔꯒꯗꯤ ꯉꯁꯥꯏꯒꯤ, ꯅꯠꯇ꯭ꯔꯒ ꯋꯥꯏꯜ ꯂꯥꯏꯐꯀꯤ ꯐꯤꯆꯔꯁ ꯄꯥꯝ ꯇꯥꯔꯒꯗꯤ ꯅꯪꯅ ꯌꯦꯡꯉꯨꯕ ꯈꯔꯗꯣ, ꯃꯗꯨꯒꯤ ꯕꯦꯁꯤꯁꯇ ꯉꯁꯥꯏꯒꯤ ꯐꯦꯁꯕꯨꯛꯇ ꯉꯁꯥꯏꯒꯤ ꯊꯣꯛꯂꯛꯏꯕ ꯔꯤꯜꯁ ꯃꯌꯥꯝꯗꯣ ꯅꯪꯅ ꯆꯥꯅꯕ ꯂꯣꯏ ꯊꯣꯛꯂꯛꯀꯅꯤ꯫ ꯊꯧꯔꯝ ꯑꯗꯨꯗ ꯁꯔꯨꯛ ꯌꯥꯈꯤꯕ DM ꯌꯨꯅꯤꯚꯔꯁꯤꯇꯤꯒꯤ ꯚꯥꯏꯁ ꯆꯥꯟꯁꯦꯂꯔ W ꯆꯥꯟꯕꯥꯕꯨꯅ ꯉꯁꯤꯒꯤ AI ꯁꯛꯁꯝ ꯑꯁꯤ Ministry of Education, Government of Indiaꯒꯤ ꯃꯤꯠꯌꯦꯡ ꯃꯈꯥꯗ ꯄꯥꯡꯊꯣꯛꯄ ꯌꯥꯝꯅ ꯃꯔꯨꯑꯣꯏꯕ ꯄ꯭ꯔꯣꯒ꯭ꯔꯥꯝ ꯑꯃꯅꯤ꯫ ꯄ꯭ꯔꯣꯒ꯭ꯔꯥꯝ ꯑꯁꯤꯅ ꯂꯝꯗꯝ ꯑꯁꯤꯒꯤ ꯑꯦꯖꯨꯀꯦꯇꯦꯗ ꯌꯨꯊꯁꯤꯡꯗ AI ꯑꯁꯤ ꯀꯔꯤꯒꯨꯝꯕ ꯊꯕꯛ ꯑꯃ ꯇꯧꯕꯗ ꯂꯧꯒꯗꯧꯔꯤꯕ, ꯄꯨꯒꯗꯧꯔꯤꯕ ꯋꯥꯐꯝ ꯑꯗꯨꯗ ꯐꯤꯖꯤꯀꯦꯂꯤ ꯑꯃꯗꯤ ꯚꯔꯆꯨꯑꯦꯂꯤ ꯀꯔꯝꯅ ꯁꯤꯖꯤꯟꯅꯕ ꯌꯥꯒꯗꯒꯦ ꯍꯥꯏꯕꯗꯨ ꯈꯪꯍꯟꯅꯕ ꯍꯣꯠꯅꯕꯅꯤ꯫ DM ꯌꯨꯅꯤꯚꯔꯁꯤꯇꯤꯅ ꯃꯤꯅꯤꯁꯇ꯭ꯔꯤ ꯑꯣꯐ ꯑꯦꯖꯨꯀꯦꯁꯟꯒꯤ ꯀꯦꯂꯦꯟꯗꯔ ꯄ꯭ꯔꯣꯒ꯭ꯔꯥꯝ ꯑꯃ ꯑꯣꯏꯅ ꯗ꯭ꯔꯣꯟ, ꯁꯦꯃꯤꯀꯟꯗꯛꯇꯔ ꯑꯃꯗꯤ ꯁ꯭ꯇꯥꯔꯠ ꯑꯞ ꯑꯣꯟꯇꯔꯄ꯭ꯔꯤꯅꯔꯁꯤꯡꯒꯤ ꯑꯣꯏꯕ ꯇ꯭ꯔꯦꯅꯤꯡꯁꯤꯡ ꯇꯧꯅꯕꯁꯨ ꯍꯣꯠꯅꯔꯤ꯫ ꯉꯁꯤꯒꯤ AI ꯁꯛꯁꯝ ꯑꯁꯤꯗ ꯃꯍꯩꯔꯣꯏ 519ꯅ ꯔꯦꯖꯤꯁꯇꯔ ꯇꯧꯗꯨꯅ ꯁꯔꯨꯛ ꯌꯥꯔꯤ ꯍꯥꯏꯈꯤ꯫ ꯖꯦꯅꯦꯇꯤꯛꯁꯤ AIꯒꯤ ꯁꯛꯁꯝꯁꯤꯗ ꯇꯧꯗꯣꯔꯤꯁꯤ ꯃꯅꯤꯄꯨꯔꯗ ꯂꯩꯔꯤꯕ ꯑꯦꯖꯨꯀꯦꯇꯦꯗ ꯌꯨꯊꯁ ꯃꯌꯥꯝꯁꯤ, ꯁꯥꯇ꯭ꯔ ꯃꯌꯥꯝꯁꯤ, ꯀꯩꯅꯣꯒꯤ AIꯁꯦ ꯃꯁꯤ ꯀꯔꯝꯍꯥꯏꯅ ꯇꯧꯗꯅ ꯑꯩꯈꯣꯏꯒꯤ ꯗꯤꯁꯤꯖꯟ ꯃꯦꯀꯤꯡꯗ ꯐꯤꯖꯤꯀꯦꯂꯤ ꯑꯃꯁꯨꯡ ꯚꯔꯆꯨꯋꯦꯂꯤ ꯗꯤꯁꯤꯖꯟ ꯃꯦꯀꯤꯡ ꯄ꯭ꯔꯣꯒ꯭ꯔꯥꯝꯁꯤꯗ ꯃꯁꯤꯁꯤ ꯁꯤꯖꯤꯟꯅꯕ ꯌꯥꯍꯟꯒꯗꯒꯦ ꯍꯥꯏꯕꯒꯤ ꯏꯅꯤꯁꯤꯌꯦꯇꯤꯞꯅꯦꯕ꯫ ꯑꯗꯨꯅ ꯌꯥꯝꯅ ꯆꯥꯎꯕ ꯏꯝꯄꯣꯔꯇꯦꯟ ꯑꯣꯏꯕ ꯄ꯭ꯔꯣꯒ꯭ꯔꯥꯝꯅꯦꯕ꯫ ꯑꯗꯨꯅ ꯙꯅꯃꯟꯖꯨꯔꯤ ꯌꯨꯅꯤꯚꯔꯁꯤꯇꯤꯁꯤ ꯔꯨꯁꯥꯒꯤ ꯃꯈꯥꯗ ꯂꯤꯡꯈꯠꯈꯤꯕ ꯌꯨꯅꯤꯚꯔꯁꯤꯇꯤ ꯃꯌꯥꯝꯒꯤ ꯃꯅꯨꯡꯗ ꯑꯃ ꯑꯣꯏꯕꯅꯤꯅ ꯒꯣꯔꯃꯦꯟꯠ ꯑꯣꯐ ꯏꯟꯗꯤꯌꯥꯅ ꯃꯁꯤꯒꯤ ꯁ꯭ꯀꯤꯝꯁꯤ ꯑꯩꯈꯣꯏꯗ ꯄꯤꯕꯅꯦꯕ꯫ ꯖꯦꯅꯦꯇꯤꯛ AIꯅꯦ, ꯑꯗꯒꯤ ꯗ꯭ꯔꯣꯟ ꯇꯦꯛꯅꯣꯂꯣꯖꯤꯅꯦ, ꯑꯗꯒꯤ ꯁꯦꯃꯤꯀꯟꯗꯛꯇꯔꯅꯦ, ꯑꯗꯒꯤ ꯏꯅꯣꯚꯦꯁꯟ ꯃꯍꯥꯀꯨꯝꯚ, ꯏꯅꯣꯚꯦꯁꯟꯒꯤ ꯍꯦꯀꯥꯊꯣꯟ ꯃꯌꯥꯝꯁꯤ ꯇꯧꯅꯕꯒꯤ ꯑꯩꯈꯣꯏꯅ ꯂꯤꯁ ꯑꯃ ꯁꯕꯃꯤꯠ ꯇꯧꯋꯦꯕ꯫ ꯑꯗꯨꯅ ꯂꯤꯁ ꯑꯃ ꯁꯕꯃꯤꯠ ꯇꯧꯕꯁꯤꯗ ꯑꯩꯈꯣꯏꯅ ꯆꯍꯤꯒꯤ ꯑꯣꯏꯕ ꯀꯦꯂꯦꯟꯗꯔꯁꯤ ꯁꯤꯒꯤ ꯊꯥꯗ ꯁꯤ ꯇꯧꯅꯤ, ꯁꯤꯒꯤ ꯊꯥꯗ ꯁꯤ ꯇꯧꯅꯦꯅ ꯑꯣꯜꯔꯦꯗꯤ ꯑꯩꯈꯣꯏ ꯃꯤꯅꯤꯁꯇ꯭ꯔꯤ ꯑꯣꯐ ꯏꯖꯨꯀꯦꯁꯟꯗ ꯁꯕꯃꯤꯠ ꯇꯧꯔꯒ ꯂꯩꯔꯦ꯫ ꯑꯩꯈꯣꯏꯅ ꯄꯤꯈꯤꯕꯁꯤ ꯈꯔ ꯌꯩꯈꯠꯂꯛꯑꯣ, ꯉꯟꯅ ꯇꯧꯔꯁꯦꯅ ꯇꯧꯕꯗꯒꯤ ꯏꯃꯤꯗꯤꯌꯦꯠꯂꯤ ꯑꯩꯈꯣꯏ ꯃꯦ ꯊꯥꯁꯤꯗ ꯀꯩꯅꯣꯒꯤ ꯑꯦꯖꯦꯟꯇꯤꯛ AIꯒꯤ ꯁꯛꯁꯝꯁꯤ ꯍꯦꯛꯇ ꯑꯩꯈꯣꯏꯅ ꯂꯣꯟꯆ ꯇꯧꯕꯅꯦꯕ꯫ ꯁꯤꯒꯤ ꯃꯇꯨꯡꯗ ꯑꯩꯈꯣꯏ ꯗ꯭ꯔꯣꯟꯒꯤ ꯇꯧꯗꯣꯔꯤ, ꯁꯦꯃꯤꯀꯟꯗꯛꯇꯔꯒꯤ ꯇꯧꯗꯣꯔꯤ, ꯑꯗꯨꯅ ꯁ꯭ꯇꯥꯔꯠ ꯑꯞ ꯑꯦꯟꯇꯔꯄ꯭ꯔꯤꯅꯣꯔ ꯃꯌꯥꯝꯁꯦ ꯁꯤꯒꯤ ꯃꯣꯏꯒꯤ ꯑꯥꯏꯗꯤꯌꯥ ꯀꯝꯄꯤꯇꯤꯁꯟ, ꯑꯗꯨꯗꯒꯤ ꯃꯣꯏꯒꯤ ꯇ꯭ꯔꯦꯅꯤꯡ, ꯃꯣꯏꯒꯤ ꯍꯦꯟ ꯍꯣꯜꯗꯤꯡ, ꯑꯁꯤꯒꯤ ꯏꯅꯤꯁꯤꯌꯦꯇꯤꯞꯁꯤꯁꯨ ꯙꯅꯃꯟꯖꯨꯔꯤ ꯌꯨꯅꯤꯚꯔꯁꯤꯇꯤꯒꯤ ꯄ꯭ꯂꯦꯠꯐꯣꯝꯗꯒꯤ ꯑꯩꯈꯣꯏ ꯇꯧꯅꯕꯒꯤ ꯁꯦ ꯂꯥꯏꯟ ꯑꯞ ꯇꯧꯔꯒ ꯂꯩꯔꯦ ꯍꯥꯏꯕ ꯇꯥꯔꯦ ꯍꯧꯖꯤꯛꯁꯦ꯫ ꯃꯅꯤꯄꯨꯔꯒꯤ ꯑꯇꯥꯡꯕ ꯑꯥꯔꯇꯤꯁꯇꯤꯛ ꯇ꯭ꯔꯦꯗꯤꯁꯟꯁꯤꯡ ꯎꯠꯄ ꯑꯦꯛꯖꯤꯕꯤꯁꯟ ꯑꯃ ꯌꯨꯅꯥꯏꯇꯦꯗ ꯁ꯭ꯇꯦꯠꯁꯇ ꯄꯥꯡꯊꯣꯛꯂꯤ꯫ Revival of the Forgotten Art of Manipur ꯃꯤꯡꯊꯣꯟꯕ modern ꯁꯨꯕꯤꯀꯥ ꯑꯥꯔꯠꯀꯤ exhibition ꯑꯁꯤ ꯀꯣꯂꯔ ꯕꯣꯛꯁꯅ Advanced Research Consortium Library and Archivesꯀ ꯈꯨꯠꯁꯝꯅꯗꯨꯅ gallery 1610ꯗ ꯃꯦ 19 ꯐꯥꯎꯕ ꯆꯠꯊꯒꯅꯤ꯫ ꯑꯦꯛꯖꯤꯕꯤꯁꯟ ꯑꯁꯤꯗ ꯃꯅꯤꯄꯨꯔꯒꯤ ꯑꯔꯤꯕ ꯃꯦꯅꯨꯁꯀ꯭ꯔꯤꯞ ꯄꯦꯟꯇꯤꯡ ꯁꯨꯕꯤꯀꯥ ꯑꯥꯔꯠ ꯎꯠꯂꯤ꯫ ꯃꯅꯤꯄꯨꯔꯒꯤ ꯑꯥꯔꯇꯤꯁ ꯗꯣꯛꯇꯔ ꯌꯨꯝꯅꯥꯝ ꯁꯥꯐꯅ ꯑꯥꯔꯠ ꯐꯣꯔꯝ ꯑꯁꯤꯒꯤ ꯑꯁꯦꯡꯕ ꯇꯠꯅ ꯊꯥꯅꯕ ꯌꯥꯗ꯭ꯔꯕ ꯃꯒꯨꯟ ꯑꯗꯨ ꯌꯣꯛꯈꯠꯇꯨꯅ ꯊꯝꯕꯒ ꯂꯣꯏꯅꯅ ꯃꯇꯝꯁꯤꯒꯤ ꯃꯥꯟꯅꯕ ꯋꯥꯍꯟꯊꯣꯛ ꯀꯌꯥ ꯄ꯭ꯔꯖꯦꯟꯠ ꯇꯧꯈꯤ꯫ ꯁꯒꯣꯜꯕꯟ ACꯒꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯗ ꯌꯥꯎꯔꯝꯕꯁꯤꯡ BJPꯗ ꯌꯥꯎꯔꯛꯄꯗ ꯇꯔꯥꯝꯅ ꯑꯣꯛꯈ꯭ꯔꯦ꯫ AC ꯑꯁꯤꯒꯤ MLA RK ꯏꯃꯣꯒꯤ ꯌꯨꯝꯗ ꯄꯥꯡꯊꯣꯛꯈꯤꯕ ꯊꯧꯔꯝ ꯑꯗꯨꯗ ꯀꯣꯔꯄꯣꯔꯦꯇꯔꯁꯤꯡ, ꯄꯥꯔꯇꯤ ꯂꯤꯗꯔꯁ, ꯂꯣꯀꯦꯜ ꯋꯥꯔꯀꯔꯁ ꯀꯌꯥꯁꯨ ꯁꯔꯨꯛ ꯌꯥꯈꯤ꯫ ꯏꯃꯨꯡ 10ꯅ ꯅꯧꯅ BJPꯗ ꯌꯥꯎꯔꯛꯄꯗ MLAꯅ ꯅꯨꯡꯉꯥꯏꯕ ꯐꯣꯡꯗꯣꯛꯂꯗꯨꯅ ꯄꯣꯂꯤꯇꯤꯛꯁ ꯍꯥꯏꯕꯁꯤꯗꯤ ꯃꯤꯌꯥꯝꯒꯤ ꯊꯕꯛꯇ ꯃꯌꯥꯏꯗ ꯊꯝꯒꯗꯕꯅꯤ, ꯀꯥꯡꯂꯨꯞ ꯐꯨꯔꯨꯞꯁꯤꯡꯒꯤ ꯃꯔꯛꯇ ꯌꯨꯅꯤꯇꯤ ꯂꯩꯒꯗꯕꯅꯤ, ꯄꯣꯂꯤꯇꯤꯛꯁꯀꯤ ꯈꯦꯟꯅꯕ ꯊꯝꯗꯅ ꯃꯤꯄꯨꯝ ꯈꯨꯗꯤꯡꯃꯛꯇ ꯆꯥꯎ ꯃꯥꯟꯅꯕ ꯃꯤꯠꯌꯦꯡ ꯊꯝꯒꯗꯕꯅꯤ ꯍꯥꯏꯈꯤ꯫ ꯊꯧꯔꯝ ꯑꯁꯤꯗ ꯔꯥꯖ ꯃꯦꯗꯤꯁꯤꯇꯤꯒꯤ ꯍꯦꯜꯊ ꯀꯥꯔꯗꯁꯨ ꯌꯦꯟꯊꯣꯛꯈꯤ꯫ AC ꯑꯁꯤꯒꯤ ꯑꯣꯏꯅ ꯍꯦꯜꯊ ꯀꯥꯔꯗ 600 ꯃꯃꯥꯡꯗ ꯌꯦꯟꯊꯣꯛꯈ꯭ꯔꯦ, ꯃꯈꯥ ꯇꯥꯅ 300 ꯑꯃꯒꯁꯨ ꯃꯤꯌꯥꯝꯗ ꯐꯪꯍꯜꯂꯦ꯫ ꯊꯧꯕꯥꯜ ꯗꯤꯁꯇ꯭ꯔꯤꯛꯀꯤ ꯁꯪꯒꯥꯏ ꯌꯨꯝꯐꯝ ꯄꯥꯔꯠ 1 ꯑꯃꯁꯨꯡ 2ꯒꯤ ꯃꯅꯨꯡꯗ ꯂꯩꯕ ꯇꯣꯉꯥꯟ ꯇꯣꯉꯥꯟꯕ ꯀ꯭ꯂꯕ, ꯑꯦꯁꯣꯁꯤꯌꯦꯁꯟ ꯑꯃꯁꯨꯡ ꯑꯣꯔꯒꯅꯥꯏꯖꯦꯁꯟꯁꯤꯡꯒꯤ ꯑꯦꯄꯦꯛꯁ ꯕꯣꯗꯤ ꯑꯃ ꯑꯣꯏꯔꯤꯕ ꯌꯨꯅꯥꯏꯇꯦꯗ ꯗꯤꯕꯦꯂꯞꯃꯦꯟꯠ ꯀꯃꯤꯇꯤꯒꯤ ꯅꯧꯅ ꯁꯥꯕ ꯑꯣꯐꯤꯁ ꯕꯤꯜꯗꯤꯡ ꯑꯁꯤ ꯈꯥꯉꯕꯣꯛ ꯀꯦꯟꯗ꯭ꯔꯒꯤ MLA Okram ꯁꯨꯔꯖꯀꯨꯃꯥꯔꯅ ꯉꯁꯤ ꯁꯪꯒꯥꯈ꯭ꯔꯦ꯫ ꯈꯥꯉꯕꯣꯛ ꯀꯦꯟꯗ꯭ꯔꯒꯤ MLAꯒꯤ ꯂꯣꯀꯦꯜ ꯑꯦꯔꯤꯌꯥ ꯗꯤꯕꯦꯂꯞꯃꯦꯟꯠ ꯐꯟꯗꯒꯤ ꯁꯦꯟꯊꯪ ꯃꯈꯥꯗ ꯁꯪꯒꯥꯏ ꯌꯨꯝꯐꯝ ꯏꯗꯤꯒꯥ ꯃꯅꯥꯛꯇ ꯁꯥꯕ UDCꯒꯤ ꯑꯣꯐꯤꯁ ꯕꯤꯜꯗꯤꯡ ꯁꯪꯒꯥꯕꯒꯤ ꯁꯪꯒꯥꯏ ꯌꯨꯝꯐꯝ ꯃꯜꯇꯤꯄꯔꯄꯁ ꯍꯣꯜꯗ ꯄꯥꯡꯊꯣꯛꯄ ꯊꯧꯔꯝ ꯑꯗꯨꯗ UDCꯒꯤ ꯄ꯭ꯔꯁꯤꯗꯦꯟꯠ MD Jafar ꯑꯂꯤ, ꯁꯪꯒꯥꯏ ꯌꯨꯝꯐꯝ ꯖꯤꯂꯥ ꯄꯔꯤꯁꯗꯀꯤ ꯍꯥꯟꯅꯒꯤ ꯃꯦꯝꯕꯔ MD ꯍꯤꯞꯖꯨꯔ ꯔꯍꯃꯟ, ꯃꯅꯤꯄꯨꯔ ꯂꯩꯉꯥꯛꯀꯤ ꯗꯤꯄꯥꯔꯠꯃꯦꯟꯠ ꯑꯣꯐ ꯃꯥꯏꯅꯣꯔꯤꯇꯤ ꯑꯐꯦꯌꯔꯁꯀꯤ ꯖꯣꯏꯟꯠ ꯗꯤꯔꯦꯛꯇꯔ MD ꯁꯂꯥꯎꯗꯤꯟ ꯈꯥꯟ, ꯑꯦꯗꯃꯤꯅꯤꯁꯇ꯭ꯔꯦꯇꯤꯚ ꯀꯃꯤꯇꯤ ꯁꯪꯒꯥꯏ ꯌꯨꯝꯐꯝ ꯄꯥꯔꯠ 2 GPꯒꯤ ꯆꯦꯌꯔꯄꯔꯁꯟ MD ꯋꯥꯍꯤꯗꯨꯔ ꯔꯍꯃꯟꯅ ꯄ꯭ꯔꯦꯁꯤꯗꯤꯌꯝ ꯃꯦꯝꯕꯔ ꯑꯣꯏꯅ ꯁꯔꯨꯛ ꯌꯥꯈꯤ꯫ ꯍꯟꯗꯛꯇ ꯍꯥꯏꯗꯣꯛꯈꯤꯕ MPSCꯅ ꯂꯧꯕ Manipur Civil Service Combined Competitive Examinationꯗ rank 56ꯇ ꯃꯥꯏ ꯄꯥꯛꯂꯛꯈ꯭ꯔꯕ ꯃꯣꯍꯝꯃꯗ ꯑꯃꯟ ꯅꯋꯥꯖꯕꯨꯁꯨ ꯈꯨꯗꯣꯜꯄꯣꯠ ꯄꯤꯗꯨꯅ ꯏꯀꯥꯏ ꯈꯨꯝꯅꯕ ꯎꯠꯈꯤ꯫ ꯃꯅꯤꯄꯨꯔ ꯂꯩꯉꯥꯛꯀꯤ Chief Minister's Women Economic Empowerment Scheme ꯑꯃꯗꯤ ꯂꯩꯉꯥꯛꯀꯤ ꯆꯥꯎꯈꯠ ꯊꯧꯔꯥꯡꯁꯤꯡꯒꯤ ꯀꯨꯝꯕꯤ ACꯗꯗꯤ BJPꯒꯤ ꯚꯣꯠ ꯈꯣꯝꯕꯒꯤ ꯈꯨꯠꯂꯥꯏ ꯑꯣꯏꯅ ꯁꯤꯖꯤꯟꯅꯗꯨꯅ ꯂꯩꯔꯦ ꯍꯥꯏꯅ ꯁꯟꯖꯣꯏ ꯑꯍꯟꯊꯦꯝꯅ ꯍꯥꯏꯔꯤ꯫ ꯏꯪ 2027ꯀꯤ ꯑꯉꯟꯕ ꯁꯔꯨꯛꯇ ꯄꯥꯡꯊꯣꯛꯀꯗꯧꯔꯤꯕ 13ꯁꯨꯕ ꯃꯅꯤꯄꯨꯔ ꯕꯤꯙꯥꯟ ꯁꯚꯥꯒꯤ ꯃꯤꯔꯦꯞ ꯃꯤꯈꯜꯒꯤ ꯏꯂꯦꯛꯁꯟ ꯀꯦꯝꯄꯦꯟꯗ ꯂꯩꯉꯥꯛ ꯄꯥꯏꯔꯤꯕ BJPꯒꯤ MLAꯒꯤ ꯋꯥꯔꯀꯔꯁꯤꯡꯅ ꯂꯩꯀꯥꯏ ꯂꯩꯀꯥꯏꯗ ꯆꯠꯇꯨꯅ ꯃꯅꯤꯄꯨꯔ ꯂꯩꯉꯥꯛꯅ ꯄꯥꯏꯈꯠꯀꯗꯕ ꯆꯤꯐ ꯃꯤꯅꯤꯁꯇꯔꯅ ꯂꯥꯎꯊꯣꯛꯈꯤꯕ ꯃꯅꯤꯄꯨꯔꯒꯤ ꯅꯨꯄꯤꯁꯤꯡꯒꯤ ꯁꯦꯟꯃꯤꯠꯂꯣꯟ ꯐꯒꯠꯍꯟꯅꯕ ꯁꯦꯜꯐ ꯍꯦꯜꯞꯁꯤꯡꯒꯤ ꯈꯨꯠꯊꯥꯡꯗ ꯊꯥꯗꯔꯒ ꯄꯥꯏꯈꯠꯀꯗꯧꯔꯤꯕ Chief Minister's Women Economic Empowerment Scheme ꯑꯁꯤ ꯀꯨꯝꯕꯤ ACꯗꯗꯤ ꯍꯥꯏꯔꯤꯕ ꯁ꯭ꯀꯤꯝ ꯑꯁꯤꯒꯤ ꯕꯦꯅꯤꯐꯤꯁꯔꯤꯁ ꯄꯨꯝꯅꯃꯛ ꯃꯌꯨꯝ ꯃꯌꯨꯝꯗ BJPꯒꯤ ꯐꯤꯔꯥꯜ ꯊꯦꯠꯀꯗꯕꯅꯤ ꯑꯃꯗꯤ BJPꯗ ꯚꯣꯠ ꯄꯤꯒꯗꯕꯅꯤ ꯍꯥꯏꯗꯨꯅ ꯁ꯭ꯀꯤꯝ ꯑꯁꯤꯕꯨ ꯃꯤꯌꯥꯝꯗ ꯂꯥꯟꯅ ꯎꯍꯟꯕꯗ ꯅꯠꯇꯅ ꯐꯖꯈ꯭ꯔꯕ ꯁ꯭ꯀꯤꯝ ꯑꯁꯤꯕꯨ ꯃꯁꯛ ꯊꯤꯍꯜꯂꯦ꯫ ꯀꯔꯤꯒꯨꯝꯕ ꯁ꯭ꯀꯤꯝ ꯑꯁꯤꯒꯤ ꯕꯦꯅꯤꯐꯤꯁꯔꯤꯁꯤꯡ BJPꯒꯤ ꯐꯤꯔꯥꯜ ꯊꯦꯠꯄꯒ ꯂꯣꯏꯅꯅ BJPꯗ ꯚꯣꯠ ꯄꯤꯒꯗꯕ ꯑꯁꯦꯡꯕ ꯑꯣꯏꯔꯕꯗꯤ ꯃꯔꯤ ꯂꯩꯅꯕ ꯗꯤꯄꯥꯔꯠꯃꯦꯟꯠꯅ ꯍꯤꯔꯝ ꯑꯁꯤꯒꯤ ꯃꯇꯥꯡꯗ ꯃꯔꯤꯛ ꯆꯨꯝꯅ ꯁ꯭ꯀꯤꯝ ꯑꯁꯤꯒꯤ ꯃꯇꯥꯡꯗ ꯂꯩꯕꯥꯛ ꯃꯤꯌꯥꯝꯗ ꯁꯦꯡꯗꯣꯛꯄꯤꯌꯨ꯫ ꯍꯧꯖꯤꯛ ꯀꯨꯝꯕꯤ ACꯒꯤ ꯃꯅꯨꯡ ꯆꯟꯕ ꯍꯥꯎꯇꯥꯛ ꯄꯥꯠꯇ ꯂꯩꯔꯤꯕ ꯐꯤꯁꯔꯤꯁ ꯗꯤꯄꯥꯔꯠꯃꯦꯟꯠꯀꯤ ꯃꯈꯥꯗ ꯆꯍꯤ ꯆꯍꯤꯒꯤ ꯂꯤꯖ ꯁꯥꯟꯗꯣꯛꯇꯨꯅ ꯉꯥ ꯐꯥꯔꯝ ꯇꯧꯍꯜꯂꯤꯕ ꯍꯥꯎꯇꯥꯛ ꯔꯤꯖꯅꯦꯜ ꯄꯦꯡꯕꯥ ꯁꯤꯗ ꯐꯥꯔꯝꯒꯤ ꯉꯥꯃꯤꯁꯤꯡꯗ BJPꯗ ꯚꯣꯠ ꯄꯤꯒꯗꯕꯅꯤ, ꯌꯨꯝ ꯌꯨꯝꯗ BJPꯒꯤ ꯐꯤꯔꯥꯜ ꯑꯃꯗꯤ MLAꯒꯤ ꯄꯣꯁꯇꯔ ꯊꯦꯠꯀꯗꯕꯅꯤ ꯍꯥꯏꯗꯨꯅ ꯉꯥꯃꯤꯁꯤꯡꯕꯨ ꯂꯥꯟꯅ ꯄꯨꯅꯕ ꯍꯣꯠꯅꯔꯤꯕ ꯑꯁꯤ ꯏꯐꯣꯡ ꯐꯣꯡꯅ ꯀꯔꯞ ꯄ꯭ꯔꯦꯛꯇꯤꯁ ꯇꯧꯕꯅꯤ ꯑꯃꯗꯤ ꯚꯣꯇꯔꯁꯤꯡꯒꯤ ꯁꯤꯀ꯭ꯔꯦꯁꯤ ꯑꯣꯐ ꯚꯣꯇꯤꯡ ꯊꯨꯒꯥꯏꯕꯅꯤ꯫ ꯑꯁꯤꯒꯨꯝꯕ ꯑꯔꯥꯟꯕ ꯃꯑꯣꯡꯒꯤ ꯅꯦꯆꯔ ꯑꯣꯐ ꯀꯦꯝꯄꯦꯟ ꯑꯁꯤꯗ ꯂꯩꯕꯥꯛ ꯃꯤꯌꯥꯝꯅ ꯊꯥꯖꯕꯤꯒꯅꯨ ꯑꯃꯗꯤ ꯃꯔꯤ ꯂꯩꯅꯕ ꯗꯤꯄꯥꯔꯠꯃꯦꯟꯠꯅꯁꯨ ꯃꯤꯠꯌꯦꯡ ꯆꯪꯕꯤꯌꯨ ꯍꯥꯏꯈꯤ꯫ ꯀꯨꯝꯕꯤ ꯀꯦꯟꯗ꯭ꯔꯗ ꯆꯠꯊꯔꯤꯕ ꯐꯖꯈ꯭ꯔꯕ ꯃꯅꯤꯄꯨꯔ ꯁꯔꯀꯥꯔꯒꯤ Chief Minister Women Empowerment Economic Schemeꯁꯦ ꯃꯔꯤ ꯂꯩꯅꯕ ꯗꯤꯄꯥꯔꯠꯃꯦꯟꯁꯤꯡꯅ ꯌꯦꯡꯁꯤꯟꯕꯤꯌꯨ꯫ BJP ꯈꯛꯀꯤꯅꯤ, BJPꯗ ꯐꯤꯔꯥꯟ ꯊꯦꯠꯄ, BJPꯗ ꯚꯣꯠ ꯄꯤꯒꯗꯕ ꯈꯛꯇꯗ ꯄꯤꯒꯅꯤ ꯍꯥꯏꯕ ꯂꯩꯔꯒꯗꯤ, ꯂꯩꯕꯥꯛ ꯃꯤꯌꯥꯝꯗ ꯍꯥꯏꯔꯤꯕ ꯁ꯭ꯀꯤꯝ ꯑꯁꯤꯗ ꯑꯦꯄ꯭ꯂꯥꯏ ꯇꯧꯒꯗꯕ ꯕꯦꯅꯤꯐꯤꯁꯔꯤꯁꯤꯡ ꯑꯗꯨ BJPꯗ ꯚꯣꯠ ꯄꯤꯒꯗꯕ, BJPꯒꯤ ꯐꯤꯔꯥꯟ ꯊꯦꯠꯄ ꯉꯝꯒꯗꯕ ꯑꯗꯨꯒꯨꯝꯕ ꯏꯃꯨꯡ ꯈꯛꯇꯅꯤ ꯍꯥꯏꯕꯁꯦ ꯃꯁꯤꯃ ꯂꯥꯎꯊꯣꯛꯄꯤꯌꯣꯕ ꯁꯔꯀꯥꯔ꯫ 2027ꯒꯤ 13ꯁꯨꯕ ꯃꯅꯤꯄꯨꯔ ꯕꯤꯙꯥꯟ ꯁꯚꯥꯒꯤ ꯃꯤꯔꯦꯞ ꯃꯤꯈꯜ ꯑꯁꯤꯗ ꯀꯨꯀꯤ ꯅꯥꯔꯀꯣ ꯇꯦꯔꯣꯔꯤꯁꯁꯤꯡꯅ ꯃꯈꯣꯏꯒꯤ ꯅꯥꯔꯀꯣ ꯕꯤꯖꯤꯅꯦꯁꯇꯒꯤ ꯐꯪꯉꯛꯄ ꯄꯩꯁꯥꯁꯦ ꯁꯦꯟꯌꯥꯝ ꯍꯩꯊꯔꯛꯀꯗꯧꯔꯤ ꯇꯝꯄꯥꯛꯀꯤ ꯀꯦꯟꯗꯤꯗꯦꯠꯁꯤꯡꯗꯁꯨ꯫ ꯃꯗꯨꯅ ꯄꯩꯁꯥ ꯖꯣꯝ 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 ꯇꯧꯔꯀꯥꯟꯗ ꯃꯗꯨꯒꯤ ꯄꯩꯁꯥꯁꯤꯡꯗꯨꯗ ꯑꯩꯈꯣꯏꯁꯦ ꯉꯥꯎꯔꯨꯔꯕ, ꯃꯗꯨꯒꯤ ꯄꯩꯁꯥꯁꯤꯡꯗꯨꯗ ꯂꯥꯡꯗꯨꯗ ꯑꯩꯈꯣꯏꯁꯦ ꯊꯨꯔꯨꯔꯕ, ꯃꯁꯤꯃꯗꯤ ꯁꯣꯏꯗ꯭ꯔꯦ꯫ ꯃꯗꯨꯗꯤ ꯏꯔꯩꯄꯥꯛꯁꯤꯗꯤ ꯀꯥꯏꯕꯁꯤꯃꯗꯤ ꯁꯣꯏꯗ꯭ꯔꯦ꯫ ꯀꯅꯥꯝꯇꯅ ꯀꯟꯕ ꯉꯝꯃꯣꯏ꯫ ꯃꯔꯝꯗꯤ ꯑꯦꯁꯦꯝꯕ꯭ꯂꯤꯗ ꯋꯥꯔꯦꯞ ꯂꯧꯔꯛꯄ ꯃꯇꯝꯗ ꯑꯗꯨꯒꯨꯝꯕ ꯀꯨꯀꯤ ꯅꯥꯔꯀꯣ ꯇꯦꯔꯣꯔꯤꯁꯁꯤꯡꯗꯨꯅ ꯁ꯭ꯄꯣꯟꯁꯔ ꯇꯧꯔꯒ ꯅꯦꯛꯑꯒ ꯄꯩꯁꯥ ꯊꯥꯗꯔꯒ ꯚꯣꯠ ꯂꯦꯞꯍꯜꯂꯛꯄ ꯑꯗꯨꯒꯨꯝꯕ ꯀꯦꯟꯗꯤꯗꯦꯠꯁꯤꯡ ꯑꯗꯨꯅ ꯀꯥꯔꯛꯑꯒꯗꯤ ꯀꯨꯀꯤ ꯅꯥꯔꯀꯣ ꯇꯦꯔꯣꯔꯤꯁꯁꯤꯡꯗꯨꯒꯤ ꯃꯥꯌꯣꯛꯇ ꯋꯥ ꯉꯥꯡꯕ ꯉꯝꯈꯤꯗ꯭ꯔꯣ ꯀꯅꯥꯅ? ꯌꯦꯅꯤꯡ ꯒ꯭ꯔꯨꯞ ꯀꯨꯝꯕꯤꯅ ꯂꯩꯇ ꯂꯥꯏꯔꯁꯤꯡꯗ ꯑꯉꯝꯕ ꯃꯇꯦꯡ ꯄꯥꯡꯈ꯭ꯔꯦ꯫ ꯁꯨꯒꯅꯨ ACꯒꯤ ꯋꯥꯉꯨ ꯂꯥꯏꯐꯝ ꯆꯤꯡꯌꯥ ꯂꯩꯀꯥꯏ, ꯀꯨꯝꯕꯤ ACꯒꯤ ꯂꯥꯏꯉꯧꯕꯤ, ꯇꯦꯔꯥꯈꯣꯡ, ꯁꯂꯥꯡꯀꯣꯟꯖꯤꯜ, ꯑꯔꯣꯡ ꯅꯣꯡꯃꯥꯏꯈꯣꯡ, ꯀꯨꯝꯕꯤ ꯌꯥꯎꯅ ꯃꯐꯝ ꯀꯌꯥꯗ ꯂꯩꯔꯤꯕ ꯈꯔꯅ ꯍꯦꯟꯅ ꯈꯨꯗꯣꯡꯆꯥꯗ꯭ꯔꯕ ꯏꯃꯨꯡꯁꯤꯡꯗ ꯆꯦꯡ, ꯍꯋꯥꯏ, ꯊꯥꯎ ꯑꯃꯗꯤ ꯁꯦꯜ ꯌꯥꯎꯅ ꯌꯦꯅꯤꯡ ꯒ꯭ꯔꯨꯞ ꯀꯨꯝꯕꯤꯒꯤ ꯚꯣꯂꯨꯟꯇꯤꯌꯔꯁꯤꯡꯅ ꯀꯣꯏꯅ ꯆꯠꯇꯨꯅ ꯇꯦꯡꯕꯥꯡ ꯄꯣꯠꯂꯝꯁꯤꯡ ꯌꯦꯟꯊꯣꯛꯈꯤ꯫ ꯌꯦꯅꯤꯡ ꯒ꯭ꯔꯨꯞ ꯀꯨꯝꯕꯤ ꯄ꯭ꯔꯣꯄꯥꯏꯇꯔ ꯍꯨꯏꯗ꯭ꯔꯣꯝ ꯅꯔꯦꯁꯀꯤ ꯂꯨꯆꯤꯡ ꯃꯈꯥꯗ ꯄꯥꯡꯊꯣꯛꯈꯤꯕ ꯇꯦꯡꯕꯥꯡ ꯄꯤꯕꯒꯤ ꯊꯧꯔꯝ ꯑꯗꯨꯗ ꯌꯦꯅꯤꯡ ꯒ꯭ꯔꯨꯞ ꯀꯨꯝꯕꯤꯒꯤ ꯃꯥꯏꯀꯩꯗꯒꯤ ꯍꯧꯈꯤꯕ ꯆꯍꯤ ꯀꯌꯥꯗ ꯃꯤꯌꯥꯝꯗ ꯊꯦꯡꯅꯈꯤꯕ ꯀꯣꯔꯣꯅꯥ ꯚꯥꯏꯔꯁꯀꯤ ꯃꯇꯝꯗꯒꯤ ꯍꯧꯅ ꯌꯦꯅꯤꯡ ꯒ꯭ꯔꯨꯞ ꯑꯁꯤꯅ ꯋꯥꯔꯕ ꯃꯤꯌꯥꯝꯗ ꯇꯦꯡꯕꯥꯡ ꯄꯤꯕꯒꯤ ꯃꯈꯥ ꯇꯥꯔꯛꯄ ꯑꯣꯏꯅ ꯉꯁꯤꯒꯤ ꯇꯦꯡꯕꯥꯡ ꯄꯤꯕꯒꯤ ꯊꯧꯔꯝ ꯑꯁꯤ ꯄꯥꯡꯊꯣꯛꯄꯅꯤ꯫ ꯃꯇꯝ ꯑꯃꯗ ꯃꯅꯤꯄꯨꯔꯗ ꯏꯔꯥꯡ ꯑꯁꯤ ꯂꯥꯛꯇ꯭ꯔꯤꯉꯩ ꯑꯃꯗꯤ ꯍꯔꯥꯎ ꯀꯨꯝꯍꯩ ꯇꯧꯕ ꯌꯥꯔꯤꯉꯩꯗ ꯌꯦꯅꯤꯡ ꯒ꯭ꯔꯨꯞ ꯑꯁꯤꯅ ꯃꯇꯝ ꯃꯇꯝꯒꯤ ꯍꯔꯥꯎ ꯀꯨꯝꯍꯩ ꯊꯧꯗꯣꯛ ꯋꯥꯊꯣꯛ ꯀꯌꯥꯗ ꯃꯤꯌꯥꯝꯒꯤ ꯁꯦꯕꯥ ꯇꯧꯗꯨꯅ ꯇꯥꯜꯂꯛꯄ ꯁꯦꯟꯐꯝ ꯀꯌꯥ ꯑꯗꯨꯅ ꯇꯨꯡꯁꯤꯟꯖꯔꯒ ꯉꯁꯤꯒꯤ ꯃꯇꯦꯡ ꯑꯁꯤ ꯄꯥꯡꯖꯕꯅꯤ꯫ ꯃꯈꯥ ꯇꯥꯅꯁꯨ ꯍꯦꯟꯅ ꯈꯨꯗꯣꯡꯆꯥꯗ꯭ꯔꯕ ꯏꯃꯨꯡ ꯀꯌꯥꯗ ꯌꯦꯅꯤꯡ ꯒ꯭ꯔꯨꯞ ꯑꯁꯤꯅ ꯂꯦꯞꯇꯅ ꯃꯇꯦꯡ ꯄꯥꯡꯈꯤꯒꯅꯤ ꯍꯥꯏꯈꯤ꯫ ꯒ꯭ꯔꯨꯞꯀꯤ ꯄ꯭ꯔꯣꯄꯥꯏꯇꯔ ꯑꯣꯏꯕꯤꯔꯤꯕ ꯑꯩꯒꯤ ꯏꯅꯥꯎ ꯍꯨꯏꯗ꯭ꯔꯣꯝ ꯅꯔꯦꯁꯅ ꯂꯨꯆꯤꯡꯗꯨꯅ ꯂꯥꯛꯆꯔꯤꯕ ꯑꯗꯨꯒꯨꯝꯕ ꯇꯦꯡꯕꯥꯡ ꯒ꯭ꯔꯨꯞꯅꯤ꯫ ꯃꯃꯥꯡ ꯆꯍꯤꯗ ꯑꯩꯈꯣꯏꯅ ꯀꯣꯔꯣꯅꯥꯒꯤ ꯃꯥꯌꯣꯛꯇ ꯑꯗꯨꯛꯀꯤ ꯃꯇꯤꯛ ꯋꯥꯈ꯭ꯔꯦ꯫ ꯑꯗꯨꯒꯤ ꯋꯥꯈ꯭ꯔ ꯃꯇꯨꯡꯗ ꯑꯅꯤꯔꯛꯁꯨꯕ ꯇꯦꯡꯕꯥꯡ ꯒ꯭ꯔꯨꯞ ꯑꯣꯏꯅ ꯑꯩꯈꯣꯏꯅ ꯌꯨꯅꯤꯌꯟ ꯒ꯭ꯔꯨꯞꯅ ꯂꯥꯛꯆꯕꯅꯤ꯫ ꯍꯧꯖꯤꯛ ꯑꯩꯈꯣꯏꯅ ꯂꯥꯛꯆꯔꯤꯕ ꯇꯦꯡꯕꯥꯡ ꯒ꯭ꯔꯨꯞ ꯑꯁꯤ ꯑꯩꯈꯣꯏꯅ ꯑꯇꯣꯞ ꯑꯇꯣꯞꯄꯗꯒꯤ ꯄꯩꯁꯥ ꯅꯨꯡꯁꯥ ꯂꯧꯗꯨꯅ ꯀꯩꯝꯇ ꯂꯩꯖꯗꯦ꯫ ꯑꯩꯈꯣꯏꯅ ꯊꯥꯕꯜ ꯆꯣꯡꯉꯨꯕ, ꯏꯁꯩ ꯇꯧꯔꯨꯕ, ꯑꯩꯈꯣꯏꯒꯤ ꯐꯤꯖꯪ ꯈꯜꯂꯨꯕ, ꯁꯥꯎꯟ ꯈꯣꯡꯉꯨꯕ, ꯑꯗꯨꯗꯒꯤ ꯇꯨꯡꯁꯤꯟꯖꯔꯛꯇꯨꯅ ꯊꯝꯂꯛꯄ ꯄꯩꯁꯥꯗꯨꯅ ꯑꯩꯈꯣꯏꯒꯤ ꯃꯅꯤꯄꯨꯔꯗ ꯂꯩꯔꯤꯕ ꯃꯌꯥꯝꯗ ꯈꯤꯇꯪ ꯇꯣꯟꯅ ꯂꯩꯔꯕ ꯏꯃꯨꯡꯁꯤꯡꯗ ꯑꯩꯈꯣꯏꯅ ꯑꯩꯈꯣꯏꯒꯤ ꯌꯦꯅꯤꯡ ꯒ꯭ꯔꯨꯞꯅ ꯍꯥꯏꯔꯤꯕ ꯇꯦꯡꯕꯥꯡ ꯑꯁꯤ ꯄꯥꯡꯖꯕꯅꯤ ꯍꯥꯏꯗꯅ ꯑꯩꯈꯣꯏ ꯃꯦꯗꯤꯌꯥꯒꯤ ꯊꯣꯡꯗ ꯑꯃꯨꯛ ꯍꯟꯅ ꯅꯤꯡꯁꯤꯡꯖꯔꯤ꯫ ꯋꯥꯔꯕ ꯃꯇꯝꯁꯤꯗ ꯏꯆꯥꯁꯤꯡꯅ ꯃꯇꯦꯡ ꯄꯥꯡꯕꯤꯔꯛꯄꯁꯦ ꯑꯁꯨꯛ ꯅꯨꯡꯉꯥꯏꯕꯁꯦ ꯂꯩꯇꯔꯦ꯫ ꯀꯩꯗꯧꯕ ꯑꯗꯨꯝ ꯑꯣꯏꯔꯣ, ꯇꯧꯗꯧ ꯈꯨꯗꯤꯡꯃꯛ꯫ ꯍꯧꯖꯤꯛ ꯄꯥꯎꯒꯤ ꯃꯊꯠꯅ ꯕ꯭ꯔꯦꯛ ꯑꯃ ꯂꯧꯖꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯕꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grit. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. Classic Hospitality Training Instituteꯅ ꯆꯍꯤ 1ꯒꯤ ꯀꯣꯔꯁ ꯑꯃꯁꯨꯡ ꯑꯦꯚꯤꯌꯦꯁꯟ ꯑꯦꯟ ꯍꯣꯁꯄꯤꯇꯥꯂꯤꯇꯤ ꯃꯦꯅꯦꯖꯃꯦꯟꯠꯒꯤ ꯊꯥ 6ꯀꯤ ꯀꯣꯔꯁꯇ ꯃꯤꯡ ꯆꯟꯕꯤꯕ ꯌꯥꯔꯒꯅꯤ꯫ ꯀ꯭ꯂꯥꯁ 12 ꯄꯥꯁ ꯑꯃꯁꯨꯡ ꯃꯁꯥꯒꯤ ꯆꯍꯤ 17ꯇꯒꯤꯅ 25 ꯐꯥꯎꯕꯒꯤ ꯃꯅꯨꯡꯗ ꯂꯩꯕ ꯅꯍꯥꯁꯤꯡꯅ ꯍꯣꯇꯦꯜ ꯏꯝꯐꯥꯜ ꯕꯥꯏ ꯀ꯭ꯂꯥꯁꯤꯛ, ꯅꯣꯔꯊ AOCꯒꯤ ꯊꯔꯗ ꯐ꯭ꯂꯣꯔꯗ ꯂꯦꯡꯊꯣꯛꯄꯤꯔꯛꯎ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯊꯝꯖꯔꯤ꯫ Chief Minister Yumnam Khemchand Art of Living Foundationꯒꯤ ꯆꯍꯤ 45 ꯁꯨꯕ ꯑꯃꯁꯨꯡ ꯙ꯭ꯌꯥꯟ ꯃꯟꯗꯤꯔ ꯁꯪꯒꯥꯕꯒꯤ ꯊꯧꯔꯝꯗ ꯁꯔꯨꯛ ꯌꯥꯈ꯭ꯔꯦ꯫ ꯑꯃꯗꯤ ꯍꯧꯔꯛꯂꯤꯕ ꯃꯍꯩꯔꯣꯏ ꯑꯃꯗꯤ ꯃꯤꯌꯥꯝꯅ AIꯒꯤ ꯃꯔꯝꯗ ꯅꯤꯡꯊꯤꯅ ꯈꯪꯖꯤꯟꯕ ꯃꯇꯝ ꯑꯣꯏꯔꯦ ꯍꯥꯏꯅ ꯍꯥꯌꯔ ꯑꯦꯟ ꯇꯦꯛꯅꯤꯀꯦꯜ ꯑꯦꯖꯨꯀꯦꯁꯟꯒꯤ ꯀꯃꯤꯁꯅꯔ N ꯖꯤꯑꯣꯐ꯭ꯔꯤꯅ ꯍꯥꯏꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡ ꯑꯁꯤ ꯂꯣꯏꯁꯤꯟꯖꯔꯦ꯫ ꯃꯤꯠꯌꯦꯡ ꯇꯥꯕꯤꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫